ꯏꯟꯗꯤꯌꯥꯗ ꯂꯩꯕ ꯍꯥꯌꯔ ꯑꯦꯖꯨꯀꯦꯁꯟ ꯏꯟꯁꯇꯤꯇ꯭ꯌꯨꯁꯟꯁꯤꯡꯒꯤ ꯃꯔꯛꯇ ꯄꯤꯕ ꯈ꯭ꯋꯥꯏꯗꯒꯤ ꯋꯥꯡꯕ award A+ Gold Grade 85 to 100 Pointsꯀꯤ award ꯑꯁꯤ ꯗꯤꯁꯇ꯭ꯔꯤꯛ ꯏꯀꯣ SDG champion 2025ꯅ Pandit Deen Dayal Upadhyay Institute of Agricultural Sciences ꯎꯠꯂꯧꯗ ꯄꯤꯔꯛꯂꯦ꯫ PDDUIAS ꯑꯁꯤ SDG link ꯑꯣꯏꯕ ꯍꯤꯔꯝ Environment and Climate Action, Civic Literacy and Public Safety, Community Engagement, Innovation and Green Economy and Cultural Local Tourism ꯍꯥꯏꯔꯤꯕ ꯂꯝ ꯃꯉꯥ ꯑꯁꯤꯗ ꯌꯨꯝꯐꯝ ꯑꯣꯏꯔꯒ ꯑꯆꯧꯕ ꯊꯧꯗꯥꯡ ꯂꯧꯈꯤꯕꯒꯤꯗꯃꯛ ꯑꯦꯛꯁꯦꯂꯦꯟꯁ ꯏꯟ ꯁꯁꯇꯦꯅꯦꯕꯤꯂꯤꯇꯤ ꯑꯃꯗꯤ ꯁꯣꯁꯦꯜ ꯔꯦꯁꯄꯣꯟꯁꯤꯕꯤꯂꯤꯇꯤꯒꯤ ꯂꯝꯗ Apex SDG Trust United Call to Action District Eco SDGꯒꯤ ꯏꯅꯤꯁꯤꯌꯦꯇꯤꯚꯁ ꯃꯈꯥꯗ ꯑꯦꯋꯥꯔꯗ ꯑꯁꯤ ꯄꯤꯔꯛꯄꯅꯤ꯫ ꯄꯟꯕ ꯌꯥꯕꯗꯤ PDDUIAS ꯎꯠꯂꯧ ꯑꯁꯤ ꯑꯦꯒ꯭ꯔꯤꯀꯜꯆꯔꯦꯜ ꯑꯃꯗꯤ ꯑꯦꯂꯥꯏꯗ ꯑꯦꯖꯨꯀꯦꯁꯟ, ꯔꯤꯁꯔꯆ ꯑꯃꯗꯤ ꯁꯁꯇꯦꯅꯦꯕꯜ ꯗꯦꯕꯂꯞꯃꯦꯟꯠꯒꯤ ꯂꯝꯗ ꯌꯥꯝꯅ ꯈꯨꯃꯥꯡ ꯆꯥꯎꯁꯟꯅ ꯆꯠꯂꯤꯕ ꯅꯣꯔꯊ ꯏꯁ꯭ꯠ ꯔꯤꯖꯟꯒꯤ ꯑꯃꯠꯇ ꯉꯥꯏꯔꯕ ꯑꯦꯒ꯭ꯔꯤꯀꯜꯆꯔꯦꯜ ꯏꯟꯁꯇꯤꯇ꯭ꯌꯨꯁꯟ ꯑꯃꯅꯤ꯫ ꯂꯣꯏꯅꯅ PDDUIASꯅ ꯑꯣꯅꯔ ꯑꯁꯤ ꯐꯪꯕ ꯉꯝꯂꯤꯕꯁꯤ ꯃꯃꯜ ꯌꯥꯝꯂꯕ ꯗꯤꯔꯦꯛꯇꯔ, ꯐꯦꯀꯜꯇꯤꯁ, ꯁ꯭ꯇꯥꯐ ꯑꯃꯗꯤ ꯁ꯭ꯇꯨꯗꯦꯟꯠꯁꯤꯡꯒꯤ ꯊꯋꯥꯏ ꯌꯥꯎꯖꯕ ꯀꯟꯇ꯭ꯔꯤꯕ꯭ꯌꯨꯁꯟꯁꯤꯡꯒꯤ ꯃꯄꯥꯜꯅꯅꯤ ꯍꯥꯏꯔꯤ꯫